Hai mèo, ngasiꯗꯤ ꯑꯩꯈꯣꯏ ꯀꯩꯅꯣ ꯇꯧꯔꯒꯦ ꯍꯪꯒꯥꯝ ꯊꯣꯡꯕ ꯑꯃ ꯑꯗꯨꯒ ꯁꯤꯡꯖꯨꯅꯦ ꯁꯤꯅ ꯁꯤꯡꯖꯨ ꯑꯃꯒ ꯑꯣꯝꯂꯦꯠ ꯑꯃꯒ ꯇꯧꯔꯦ ꯁꯤꯅ ꯀꯣꯠꯅꯕꯅꯤ ꯁꯤꯗꯤ ꯍꯪꯒꯥꯝ ꯑꯣꯏꯅ ꯆꯥꯊꯔꯒꯦꯅ ꯇꯧꯕꯅꯤ ꯆꯥꯕ ꯍꯧꯖꯔꯒꯦ ꯀꯩꯅꯣ ꯇꯧꯋꯦ ꯑꯩꯈꯣꯏꯒꯤ ꯊꯝꯐꯝꯁꯦ ꯀꯩꯅꯣ ꯌꯥꯝ ꯅꯥꯇꯩ ꯆꯥꯗ꯭ꯔꯦ ꯏꯪꯊꯝꯊꯥꯗ ꯍꯪꯒꯥꯝ ꯆꯥꯗ꯭ꯔꯗꯤ ꯍꯪꯒꯥꯝ ꯆꯥꯕꯗ ꯑꯩꯈꯣꯏꯒꯤ ꯀꯩꯅꯣ ꯇꯧꯕꯗꯣ ꯍꯪꯒꯥꯝ ꯆꯥꯗꯕ ꯃꯤꯗꯤ ꯅꯣꯏꯗꯦ ꯍꯥꯏꯕꯅꯤꯀꯣ ꯍꯪꯒꯥꯝꯁꯦ ꯌꯥꯝ ꯃꯍꯥꯎ ꯂꯩ ꯏꯪꯉꯗꯤ ꯁꯤꯡꯅꯦ ꯃꯍꯥꯎ ꯌꯥꯝ ꯐꯩ ꯅꯨꯃꯤꯠ ꯁꯤꯡꯖꯨ ꯃꯆꯨ ꯆꯥꯁꯟꯅꯩ ꯍꯪꯒꯥꯝ ꯊꯣꯡꯕꯗ ꯍꯥꯞꯄꯦ ꯍꯥꯞꯄꯁꯤꯡꯅꯦ ꯍꯌꯦꯡꯗꯣ ꯃꯥꯡꯍꯟꯗꯦ
Okay.
ꯍꯥꯎ hả ꯃꯌꯥꯝ ꯅꯨꯡꯁꯤꯕꯤꯗꯨꯅ ꯂꯥꯏꯛ ꯁꯕꯁꯀ꯭ꯔꯥꯏꯕ ꯁꯤꯌꯥꯔ ꯇꯧꯕꯁꯨ ꯀꯥꯎꯕꯤꯔꯝꯒꯅꯨ ꯕꯥꯏ ꯕꯥꯏ